ꯃꯌꯥꯝ ꯌꯦꯡꯕꯤꯌꯨ ꯑꯉꯥꯡꯁꯤꯅ ꯐꯣꯟ ꯀꯥ ꯍꯦꯟꯅ ꯁꯤꯖꯤꯟꯅꯔꯨꯕꯗꯒꯤ ꯃꯉꯣꯟꯗ ꯑꯣꯏꯔꯛꯄ ꯀꯟꯗꯤꯁꯟꯗꯨꯅꯤ ꯃꯁꯤ ꯑꯉꯥꯡ ꯑꯃꯍꯦꯛꯇꯗ ꯊꯣꯛꯄ ꯌꯥꯏ ꯃꯔꯝꯗꯤ ꯃꯈꯣꯏ ꯑꯁꯦꯡꯕꯅ ꯀꯔꯤꯅꯣ ꯑꯗꯨꯒ ꯁꯥꯁꯟꯅꯕꯅ ꯀꯔꯤꯅꯣ ꯍꯥꯏꯕꯁꯤ ꯃꯣꯏꯗꯤ ꯈꯪꯗꯦ ꯑꯉꯥꯡ ꯑꯣꯏꯔꯤꯕꯅꯤꯅ ꯑꯗꯨꯒ ꯃꯈꯣꯏꯒꯤ ꯕ꯭ꯔꯦꯟꯁꯦ ꯃꯄꯨꯡ ꯐꯥꯅ ꯗꯤꯕꯦꯂꯞ ꯇꯧꯕ ꯅꯠꯇ꯭ꯔꯤꯕꯅꯤꯅ ꯃꯣꯏꯗ ꯊꯦꯡꯅꯔꯛꯏꯕ ꯈꯨꯗꯤꯡꯃꯛꯁꯦ ꯃꯣꯏꯅ ꯑꯁꯦꯡꯕ ꯑꯆꯨꯝꯕ ꯑꯣꯏꯅ ꯈꯜꯂꯦꯅ ꯍꯥꯏ ꯈꯨꯗꯝ ꯑꯣꯏꯅ ꯚꯤꯗꯤꯑꯣ ꯑꯁꯤ ꯌꯦꯡꯃꯤꯟꯅꯁꯤ哎呦，小给你头撞了呀？痛不痛啊？痛了！哦，又不哭，又多挠了。哎呀，不哭不哭。啊，乖乖乖乖乖乖乖，不哭不哭。哦呦呦呦，我哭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 。